ꯍꯧꯖꯤꯛꯀꯤ ꯄꯨꯡ 11, 12ꯁꯤꯗꯒꯤ ꯑꯩꯈꯣꯏ ꯊꯕꯛ ꯍꯧꯒꯅꯤ ꯍꯥꯏꯕ ꯋꯥꯐꯝ ꯈꯔ ꯊꯝꯕꯤꯔꯛꯏ꯫ ꯃꯇꯝ ꯑꯁꯤꯗꯒꯤ ꯊꯕꯛ ꯍꯧꯔꯛꯇ꯭ꯔꯒꯗꯤ ꯑꯩꯈꯣꯏ ꯂꯝꯂꯥꯏ ꯀꯦꯟꯗ꯭ꯔꯗꯒꯤ ꯂꯩꯔꯤꯕ ꯏꯝꯐꯥꯜ ꯎꯈ꯭ꯔꯨꯜ ꯂꯝꯕꯤꯁꯤꯗ ꯑꯀꯟꯕ ꯈꯣꯡꯖꯪ ꯑꯃ ꯆꯪꯁꯤꯜꯂꯛꯅꯅꯕꯒꯤꯗꯃꯛꯇ ꯑꯩꯈꯣꯏ ꯁꯦꯝ ꯁꯥꯗꯨꯅ ꯂꯩ꯫ ꯊꯝꯅꯥꯄꯣꯛꯄꯤ ꯑꯃꯗꯤ ꯌꯥꯏꯉꯪꯄꯣꯛꯄꯤ ꯎꯌꯣꯛꯁꯤꯡꯗ ꯁꯦꯟꯇ꯭ꯔꯦꯜ ꯐꯣꯔꯁ ꯂꯩꯕꯗ ꯈꯨꯗꯣꯡ ꯆꯥꯅꯅꯕ ꯒꯥꯔꯤ ꯂꯝꯕꯤ ꯁꯦꯝꯂꯒꯅꯤ ꯍꯥꯏꯅ ꯂꯝꯂꯥꯏ MLAꯅ ꯊꯝꯈꯤꯕ ꯋꯥꯐꯝ ꯉꯁꯤ ꯊꯕꯛꯇ ꯑꯣꯟꯊꯣꯛꯇ꯭ꯔꯕꯗꯤ ꯅꯦꯁꯅꯦꯜ ꯍꯥꯏꯋꯦ 152 ꯏꯝꯐꯥꯜ ꯎꯈ꯭ꯔꯨꯜ ꯂꯝꯕꯤ ꯊꯤꯡꯕꯒꯤ ꯈꯣꯡꯖꯪ ꯆꯪꯁꯤꯜꯂꯛꯀꯗꯧꯔꯤ꯫ ꯎꯌꯣꯛꯁꯤꯡ ꯑꯅꯤ ꯑꯁꯤꯗ ꯉꯔꯥꯡ ꯅꯍꯥꯟꯗꯒꯤ ꯊꯝꯂꯛꯂꯤꯕ CRPF ꯑꯃꯗꯤ BSF ꯄꯔꯁꯅꯦꯜꯁꯤꯡ ꯑꯁꯤ ꯂꯧꯊꯣꯛꯄ ꯌꯥꯔꯣꯏ꯫ ꯃꯤꯌꯥꯝꯒꯤ ꯑꯅꯤꯡꯕ ꯑꯄꯥꯝꯕꯒꯤ ꯃꯥꯌꯣꯛꯇ ꯂꯦꯞꯂꯛꯂꯕꯗꯤ ꯍꯦꯟꯅ ꯑꯀꯟꯕ ꯈꯣꯡꯖꯪꯁꯤꯡ ꯆꯪꯁꯤꯜꯂꯛꯀꯅꯤ ꯍꯥꯏꯅ ꯂꯝꯂꯥꯏ ꯀꯦꯟꯗ꯭ꯔ ꯚꯤꯂꯦꯖ ꯚꯣꯂꯨꯟꯇꯤꯌꯔ ꯐꯣꯔꯁ, LKVVFꯀꯤ ꯀꯃꯥꯟꯗꯔ ꯏꯟ ꯆꯤꯐ ꯌꯨꯝꯈꯥꯏꯕꯝ ꯕꯣꯁꯟꯅ ꯐꯣꯡꯗꯣꯔꯛꯂꯤ꯫ ꯎꯌꯣꯛꯁꯤꯡ ꯑꯅꯤ ꯑꯁꯤꯗ ꯁꯥꯖꯤꯟꯂꯝꯕ ꯀꯨꯀꯤ ꯃꯤꯂꯤꯇꯦꯟꯠꯁꯤꯡꯒꯤ ꯂꯥꯟꯕꯟ ꯇꯛꯊꯣꯛꯇꯨꯅ ꯂꯩꯔꯤꯕ CRPF ꯑꯃꯗꯤ BSFꯁꯤꯡ ꯍꯟꯈꯤꯕ ꯌꯥꯔꯣꯏ ꯍꯥꯏꯅ ꯉꯔꯥꯡꯗꯒꯤ ꯌꯥꯏꯉꯪꯄꯣꯛꯄꯤ ꯎꯌꯣꯛꯁꯤꯡꯒꯤ ꯆꯤꯡꯈꯣꯡꯗ ꯃꯥꯏꯀꯩ ꯑꯗꯣꯝꯒꯤ ꯅꯨꯄꯤ ꯑꯣꯏꯕꯤ ꯀꯌꯥꯅ ꯑꯍꯤꯡ ꯌꯥꯔꯦꯛꯇꯨꯅ ꯉꯁꯤ ꯉꯁꯤꯃꯛꯁꯨ ꯃꯈꯥ ꯇꯥꯅ ꯈꯣꯡꯖꯪ ꯆꯪꯁꯤꯜꯂꯤ꯫ ꯈꯣꯡꯖꯪ ꯑꯗꯨꯒ ꯃꯔꯤ ꯂꯩꯅꯅ ꯕꯣꯁꯟꯅ ꯐꯣꯡꯗꯣꯛꯈꯤꯕꯗ, ꯎꯌꯣꯛꯁꯤꯡ ꯑꯁꯤꯗ ꯅꯠꯇꯅ ꯏꯝꯐꯥꯜ ꯏꯁꯀꯤ ꯁꯅꯥꯁꯥꯕꯤ ꯎꯌꯣꯛꯁꯤꯡꯗ ꯂꯩꯔꯤꯕ ꯀꯨꯀꯤ ꯃꯤꯂꯤꯇꯦꯟꯠꯁꯤꯡꯒꯤ ꯕꯪꯀꯔꯁꯤꯡ ꯇꯛꯊꯣꯛꯇꯨꯅ ꯁꯦꯟꯇ꯭ꯔꯦꯜ ꯑꯃꯗꯤ ꯁ꯭ꯇꯦꯠ ꯐꯣꯔꯁꯁꯤꯡ ꯊꯝꯕꯤꯌꯨ꯫ ꯍꯧꯈꯤꯕ ꯗꯤꯁꯦꯝꯕꯔ ꯇꯥꯡ 24ꯗꯒꯤ 27 ꯐꯥꯎꯕ ꯂꯦꯞꯇꯅ ꯀꯨꯀꯤ ꯃꯤꯂꯤꯇꯦꯟꯠꯁꯤꯡꯅ ꯌꯥꯏꯉꯪꯄꯣꯛꯄꯤ, ꯊꯝꯅꯥꯄꯣꯛꯄꯤ, ꯁꯥꯟꯇꯤ ꯈꯣꯡꯕꯥꯜ, ꯁꯅꯥꯁꯥꯕꯤ ꯑꯃꯗꯤ ꯁꯥꯕꯨꯡꯈꯣꯛ ꯈꯨꯅꯧꯒꯤ ꯃꯩꯇꯩ ꯈꯨꯟꯖꯥꯁꯤꯡꯗ ꯂꯥꯟꯗꯥꯔꯛꯇꯨꯅ ꯑꯁꯣꯛ ꯑꯄꯟ ꯀꯌꯥ ꯅꯪꯍꯟꯈ꯭ꯔꯕ ꯃꯇꯨꯡꯗ, ꯎꯌꯣꯛꯁꯤꯡ ꯑꯅꯤ ꯑꯁꯤꯗ ꯁꯦꯟꯇ꯭ꯔꯦꯜ ꯐꯣꯔꯁꯁꯤꯡ ꯊꯝꯈꯤꯕꯗꯒꯤ ꯅꯣꯡꯃꯩ ꯀꯥꯞꯄ ꯂꯦꯞꯇꯨꯅ ꯂꯥꯛꯂꯤ꯫ ꯍꯧꯈꯤꯕ ꯅꯨꯃꯤꯠ ꯍꯨꯝꯅꯤ ꯃꯔꯤꯅꯤ ꯅꯣꯡꯃꯩ ꯀꯥꯞꯄ ꯂꯦꯞꯂꯛꯇꯨꯅ ꯇꯪꯗꯨ ꯂꯩꯇꯥꯕ ꯈꯔ ꯍꯟꯖꯤꯜꯂꯛꯂꯦ ꯈꯟꯅ ꯂꯩꯔꯤꯉꯩ ꯆꯩꯔꯛ ꯑꯁꯤꯗ ꯎꯌꯣꯛꯁꯤꯡ ꯑꯅꯤ ꯑꯁꯤꯗ ꯂꯩꯔꯤꯕ ꯁꯦꯟꯇ꯭ꯔꯦꯜ ꯐꯣꯔꯁꯁꯤꯡ ꯂꯧꯊꯣꯛꯅꯕ ꯍꯣꯠꯅꯔꯛꯄ ꯂꯥꯏꯕꯛ ꯊꯤꯕꯅꯤ꯫ ꯃꯈꯥ ꯇꯥꯅ ꯃꯩꯇꯩ ꯈꯨꯟꯖꯥꯁꯤꯡ ꯑꯁꯤꯗ ꯅꯣꯡꯃꯩ ꯀꯥꯞꯄ ꯌꯥꯔꯦ ꯍꯥꯏꯅ ꯑꯌꯥꯕ ꯄꯤꯊꯣꯛꯄꯒ ꯄꯥꯡꯈꯛꯅꯤ ꯍꯥꯏꯅ ꯃꯍꯥꯛꯅ ꯄꯦꯟꯗꯕ ꯐꯣꯡꯗꯣꯛꯈꯤ꯫ ꯑꯩꯒꯤ ꯃꯤꯡ ꯌꯨꯝꯈꯥꯏꯕꯝ ꯕꯣꯁꯟ, ꯂꯝꯂꯥꯏ ꯀꯦꯟꯗ꯭ꯔ ꯚꯤꯂꯦꯖ ꯚꯣꯂꯟꯇꯔꯤ ꯐꯣꯔꯁꯀꯤ ꯀꯃꯥꯟꯗꯔ ꯏꯟ ꯆꯤꯐ꯫ ꯉꯁꯤ ꯉꯔꯥꯡꯗꯒꯤ ꯆꯪꯁꯤꯜꯂꯛꯄ ꯂꯝꯂꯥꯏ ꯀꯦꯟꯗ꯭ꯔꯒꯤ ꯃꯅꯨꯡ ꯆꯟꯕ ꯊꯝꯅꯥꯄꯣꯛꯄꯤ, ꯌꯥꯏꯉꯪꯄꯣꯛꯄꯤ, ꯃꯅꯤꯡ ꯆꯤꯡꯒꯤ ꯎꯌꯣꯛꯆꯤꯡꯁꯤꯒꯤ ꯆꯤꯡꯊꯛꯇ ꯑꯩꯈꯣꯏ ꯁꯦꯟꯇ꯭ꯔꯦꯜ ꯐꯣꯔꯁ, BSF, CRP ꯃꯌꯥꯝ ꯑꯃ ꯂꯩꯕꯗꯨꯒꯤ ꯑꯩꯈꯣꯏ ꯃꯁꯤ ꯀꯨꯝꯃꯛꯇꯅꯕ ꯍꯥꯏꯗꯨꯅ ꯉꯔꯥꯡꯗꯒꯤ ꯃꯐꯝꯁꯤꯗꯩꯁꯤꯗ ꯑꯩꯈꯣꯏ ꯌꯥꯔꯦꯛꯑꯒ ꯂꯝꯂꯥꯏ ꯀꯦꯟꯗ꯭ꯔꯒꯤ ꯈꯨꯡꯒꯪ ꯈꯨꯡꯒꯪꯗꯒꯤ ꯂꯥꯛꯄꯤꯔꯤꯕ ꯅꯨꯄꯤ ꯃꯌꯥꯝ ꯑꯃꯅ ꯃꯐꯝ ꯑꯁꯤꯗ ꯑꯩꯈꯣꯏ ꯌꯥꯔꯦꯛꯇꯨꯅ ꯆꯤꯡꯊꯛꯇ ꯂꯩꯔꯤꯕ ꯁꯦꯟꯇ꯭ꯔꯦꯜ ꯐꯣꯔꯁꯁꯤꯡꯁꯤ ꯀꯨꯝꯊꯔꯛꯄ ꯌꯥꯔꯣꯏ ꯍꯥꯏꯕꯒꯤ ꯑꯗꯨꯗ ꯑꯩꯈꯣꯏ ꯉꯔꯥꯡꯗꯒꯤ ꯌꯥꯔꯦꯛꯇꯨꯅ ꯂꯩꯕꯅꯤ꯫ ꯑꯗꯨꯅ ꯍꯧꯖꯤꯛ ꯐꯥꯎꯕꯗ ꯃꯈꯥ ꯇꯥꯅ ꯆꯠꯊꯔꯤ꯫ ꯃꯔꯝ ꯑꯗꯨꯅ ꯑꯩꯈꯣꯏꯒꯤ ꯂꯩꯔꯤꯕ ꯖꯒꯥ ꯍꯥꯏꯕ ꯇꯥꯔꯦ, ꯑꯩꯈꯣꯏꯅ ꯍꯥꯟꯅ LKBBFꯅ ꯇꯥꯜꯂꯛꯄ ꯊꯝꯅꯥꯄꯣꯛꯄꯤ, ꯌꯥꯏꯉꯪꯄꯣꯛꯄꯤ, ꯃꯅꯤꯡ ꯆꯤꯡ ꯑꯃꯗꯤ ꯑꯩꯈꯣꯏꯒꯤ ꯃꯃꯥꯡꯂꯣꯝꯗ ꯈꯔ ꯍꯥꯏꯒꯠꯂꯒꯅ ꯊꯝꯅꯥꯄꯣꯛꯄꯤ ꯑꯃꯗꯤ ꯁꯅꯥꯁꯥꯕꯤꯒꯤ ꯃꯃꯥꯡꯗ ꯂꯩꯔꯤꯕ ꯅꯥꯇꯨꯝ ꯆꯤꯡ ꯍꯥꯏꯔꯤꯕ ꯆꯤꯡ ꯃꯊꯛꯁꯤꯗꯁꯨ ꯑꯩꯈꯣꯏ ꯍꯥꯟꯅꯗꯒꯤ ꯍꯧꯅ ꯑꯩꯈꯣꯏꯅ ꯃꯦꯃꯣꯔꯦꯟꯗꯝ ꯄꯤꯁꯟꯕ ꯃꯇꯝꯗ, ꯃꯅꯤꯄꯨꯔ ꯁꯔꯀꯥꯔꯒꯤ CMꯗ ꯃꯦꯃꯣꯔꯦꯟꯗꯝ ꯄꯤꯁꯟꯕ ꯃꯇꯝꯗ ꯑꯩꯈꯣꯏ ꯃꯃꯤꯡ ꯄꯜꯂꯒ ꯂꯥꯛꯑꯕ ꯍꯥꯏꯔꯤꯕ ꯃꯐꯝꯁꯤꯗꯁꯨ ꯁꯦꯟꯇ꯭ꯔꯦꯜ ꯐꯣꯔꯁ ꯑꯃꯗꯤ ꯁ꯭ꯇꯦꯠ ꯐꯣꯔꯁꯀꯤ ꯑꯄꯨꯟꯕ ꯀꯝꯄꯅꯤ ꯑꯃ ꯊꯝꯕꯤꯌꯨ ꯍꯥꯏꯕ ꯋꯥꯐꯝ ꯑꯗꯨ ꯑꯩꯈꯣꯏ ꯃꯃꯥꯡꯗꯒꯤ ꯁꯨꯝ ꯆꯪꯁꯤꯜꯂꯒ ꯂꯥꯛꯄꯅꯤ꯫ ꯑꯗꯨꯕꯨ ꯍꯧꯖꯤꯛꯁꯤ ꯑꯩꯈꯣꯏꯒꯤ ꯃꯐꯝ ꯈꯪꯗꯕ, ꯀꯔꯤ ꯇꯧꯔꯤꯕꯅꯣ ꯍꯥꯏꯁꯤ ꯈꯪꯗꯕ ꯁꯦꯟꯇ꯭ꯔꯦꯜ ꯐꯣꯔꯁꯁꯤꯅ ꯑꯩꯈꯣꯏ ꯑꯃꯨꯛ ꯀꯥꯕ ꯑꯃꯨꯛ ꯀꯨꯝꯕ, ꯃꯊꯛꯇ ꯂꯩꯔꯤꯕꯁꯤꯅ ꯀꯅꯥ ꯀꯅꯥꯅꯣ ꯍꯥꯏꯕ ꯑꯩꯈꯣꯏ ꯆꯃꯝꯅꯕ ꯂꯥꯛꯄꯗꯒꯤ ꯈꯣꯡꯖꯪ ꯑꯁꯤ ꯆꯪꯁꯤꯜꯂꯛꯄꯅꯤ꯫ ꯑꯗꯨꯅ ꯑꯩꯈꯣꯏ ꯃꯈꯥ ꯇꯥꯅ ꯑꯀꯟꯕ ꯈꯣꯡꯖꯪ ꯂꯦꯞꯄ ꯂꯩꯇꯅ ꯍꯧꯖꯤꯛ ꯐꯥꯎꯕꯗ ꯂꯩꯔꯤꯕ ꯐꯤꯕꯝ ꯑꯁꯤꯗꯩꯁꯤꯗ ꯒꯚꯔꯟꯃꯦꯟꯠꯅ ꯑꯃꯗꯤ ꯑꯩꯈꯣꯏꯒꯤ ꯒꯚꯔꯟꯃꯦꯟꯠꯀꯤ ꯁꯥꯏꯠꯇꯒꯤ ꯉꯁꯤ ꯑꯁꯤ ꯑꯩꯈꯣꯏꯅ ꯇꯥꯖꯕ ꯄꯥꯎꯗ ꯍꯧꯖꯤꯛꯀꯤ ꯄꯨꯡ 11, 12ꯁꯤꯗꯒꯤ ꯑꯩꯈꯣꯏ ꯊꯕꯛ ꯍꯧꯒꯅꯤ ꯍꯥꯏꯕ ꯋꯥꯐꯝ ꯈꯔ ꯊꯝꯕꯤꯔꯛꯏ꯫ ꯀꯔꯤꯒꯨꯝꯕ ꯍꯥꯏꯔꯤꯕ ꯃꯇꯝ ꯑꯁꯤꯗꯒꯤ ꯊꯕꯛ ꯍꯧꯔꯛꯇ꯭ꯔꯒꯗꯤ ꯑꯩꯈꯣꯏ ꯂꯝꯂꯥꯏ ꯀꯦꯟꯗ꯭ꯔꯗꯒꯤ ꯂꯩꯔꯤꯕ ꯏꯝꯐꯥꯜ ꯎꯈ꯭ꯔꯨꯜ ꯂꯝꯕꯤꯁꯤꯗ ꯑꯀꯟꯕ ꯈꯣꯡꯖꯪ ꯑꯃ ꯆꯪꯁꯤꯜꯂꯛꯅꯅꯕꯒꯤꯗꯃꯛꯇ ꯑꯩꯈꯣꯏ ꯁꯦꯝ ꯁꯥꯗꯨꯅ ꯂꯩ꯫ ꯍꯥꯏꯔꯤꯕ ꯋꯥꯐꯝꯁꯤꯗꯩꯁꯤꯗ ꯑꯩꯈꯣꯏ ꯒꯚꯔꯟꯃꯦꯟꯠꯅ ꯇꯥꯕꯤꯔꯛꯇ꯭ꯔꯒꯗꯤ ꯃꯅꯤꯄꯨꯔꯒꯤ ꯂꯩꯕ ꯁꯤꯚꯤꯜ ꯁꯣꯁꯥꯏꯇꯤ ꯃꯌꯥꯝ ꯑꯃꯗꯤ ꯃꯅꯤꯄꯨꯔꯒꯤ ꯂꯩꯔꯤꯕ ꯃꯌꯥꯝꯁꯤꯒ ꯄꯨꯟꯁꯤꯜꯂꯒ, ꯃꯅꯤꯄꯨꯔꯒꯤ ꯑꯄꯨꯟꯕꯒꯤ ꯄ꯭ꯔꯖꯥ ꯃꯌꯥꯝꯁꯤꯒ ꯄꯨꯟꯁꯤꯜꯂꯒ ꯑꯩꯈꯣꯏ ꯃꯅꯤꯄꯨꯔꯒꯤ ꯑꯆꯧꯕ ꯑꯦꯖꯤꯇꯦꯁꯟ ꯑꯃ ꯆꯪꯁꯤꯜꯂꯛꯀꯅꯤ ꯍꯥꯏꯕ ꯋꯥꯐꯝ ꯑꯁꯤꯗ ꯁꯦꯝ ꯁꯥꯔꯤ꯫ ꯑꯗꯣ ꯍꯧꯖꯤꯛꯁꯦ ꯄꯟꯕꯤꯈꯤꯕ ꯀꯥꯟꯗ ꯑꯩꯈꯣꯏꯒꯤ ꯃꯅꯤꯡ ꯆꯤꯡꯁꯤꯗ ꯂꯩꯔꯤꯁꯦ ꯁꯦꯟꯇ꯭ꯔꯦꯜ ꯐꯣꯔꯁ, BSF ꯑꯃꯁꯨꯡ CRPꯅꯤ꯫ ꯑꯗꯣ ꯍꯧꯖꯤꯛꯀꯤ ꯍꯥꯏꯔꯤꯕꯁꯤꯗ ꯑꯩꯈꯣꯏ ꯁ꯭ꯇꯦꯠ ꯐꯣꯔꯁꯁꯨ ꯌꯥꯎꯅ ꯊꯝꯕꯤꯌꯨꯅ ꯑꯗꯨꯃꯥꯏꯅ ꯍꯥꯏꯈꯤꯕ꯭ꯔꯥ? ꯍꯧꯖꯤꯛ ꯍꯧꯖꯤꯛꯁꯦ ꯂꯩꯔꯤꯁꯦ ꯑꯩꯈꯣꯏꯒꯤ CRP ꯑꯃꯁꯨꯡ BSF ꯑꯅꯤꯒꯤ ꯀꯩꯅꯣꯁꯤꯅꯤ꯫ ꯑꯗꯣ ꯁꯤ ꯃꯊꯛꯁꯤꯗꯩꯗꯤ ꯁ꯭ꯇꯦꯠ ꯐꯣꯔꯁꯄꯨ ꯌꯥꯎꯅ ꯊꯝꯕꯤꯌꯨ ꯍꯥꯏꯕꯒꯤ ꯗꯤꯃꯥꯟ ꯌꯥꯎꯈꯤꯕ꯭ꯔꯥ ꯌꯥꯎꯗꯕ꯭ꯔꯥ? ꯑꯗꯨꯝꯇꯒ ꯔꯤꯄꯤꯠ ꯇꯧꯕꯤꯌꯨ꯫ ꯑꯩꯈꯣꯏꯅ ꯃꯃꯥꯡꯗ ꯒꯚꯔꯟꯃꯦꯟꯠꯗ ꯗꯤꯃꯥꯟ ꯇꯧꯖꯕꯗꯗꯤ, ꯏꯍꯥꯟ ꯍꯥꯟꯅ ꯗꯤꯃꯥꯟ ꯇꯧꯕꯗꯗꯤ ꯑꯩꯈꯣꯏꯁꯦ ꯁꯦꯟꯇ꯭ꯔꯦꯜ ꯐꯣꯔꯁ ꯐꯥꯎ ꯌꯥꯎꯔꯝꯗꯦ ꯍꯥꯏꯇꯥꯔꯦ꯫ ꯑꯩꯈꯣꯏ ꯁ꯭ꯇꯦꯠ ꯐꯣꯔꯁ, IRB company ꯑꯃ ꯊꯝꯕꯤꯌꯨ ꯍꯥꯏꯕꯅꯤ꯫ ꯑꯗꯨꯕꯨ ꯃꯣꯏꯅ ꯍꯥꯏꯔꯛꯄꯗꯒꯤ ꯁꯦꯟꯇ꯭ꯔꯦꯜ ꯐꯣꯔꯁꯀ ꯄꯨꯟꯅ ꯊꯝꯒꯦ, ꯑꯩꯈꯣꯏ ꯁ꯭ꯇꯦꯠ ꯐꯣꯔꯁ ꯈꯛꯇ ꯂꯩꯕꯗꯤ ꯌꯥꯔꯣꯏ ꯍꯥꯏꯔꯛꯄꯗꯒꯤ ꯁꯦꯟꯇ꯭ꯔꯦꯜ ꯐꯣꯔꯁꯀ ꯄꯨꯟꯅ ꯊꯝꯅꯅꯕꯒꯤ ꯑꯩꯈꯣꯏ ꯃꯦꯃꯣꯔꯦꯟꯗꯝ ꯄꯤꯁꯟꯕ, ꯕꯟ ꯇꯧꯕ, ꯑꯩꯈꯣꯏ LKBBFꯅ ꯂꯝꯂꯥꯏ ꯀꯦꯟꯗ꯭ꯔꯁꯤꯗ ꯑꯗꯨꯛꯀꯤ ꯃꯇꯤꯛ ꯈꯣꯡꯖꯪ ꯃꯌꯥꯝ ꯑꯃ ꯆꯪꯁꯤꯟꯈ꯭ꯔꯕ ꯃꯇꯨꯡꯗ ꯍꯟꯗꯛꯁꯤ ꯁꯦꯟꯇ꯭ꯔꯦꯜ ꯐꯣꯔꯁ ꯈꯔ ꯁ꯭ꯇꯦꯠ ꯐꯣꯔꯁꯀ ꯂꯣꯏꯅꯅ ꯃꯊꯛꯇ ꯁ꯭ꯇꯦꯠ ꯐꯣꯔꯁ ꯂꯩ ꯍꯥꯏꯕꯒꯤ ꯀꯩꯅꯣꯗꯤ ꯂꯩꯇ꯭ꯔꯤ꯫ ꯑꯗꯨꯅ ꯑꯩꯈꯣꯏꯒꯤ ꯁ꯭ꯇꯦꯠ ꯐꯣꯔꯁꯁꯤꯡꯁꯨ ꯈꯔ ꯃꯇꯦꯡ ꯄꯥꯡꯉꯒ ꯃꯊꯛꯁꯤꯗ ꯑꯩꯈꯣꯏꯒꯤ CRP ꯑꯃꯗꯤ BSF ꯑꯃꯗꯤ ꯑꯁꯣꯝ ꯊꯪꯕ ꯅꯥꯀꯜꯂꯣꯝꯗꯅ ꯍꯥꯏꯇꯥꯔꯦ, ꯑꯩꯈꯣꯏꯒꯤ ꯃꯍꯥ ꯔꯦꯖꯤꯃꯦꯟꯠꯒ ꯑꯩꯈꯣꯏ ꯂꯩꯕꯒꯤ ꯋꯥꯐꯝꯗꯨ ꯃꯈꯣꯏꯅ ꯍꯥꯏꯕꯤꯔꯛꯄꯗꯒꯤ ꯑꯩꯈꯣꯏ ꯃꯇꯝ ꯈꯔ ꯅꯨꯃꯤꯠ ꯅꯤꯅꯤ ꯍꯨꯝꯅꯤ ꯍꯥꯏꯇꯥꯏ, ꯑꯩꯈꯣꯏ ꯈꯔ ꯏꯪꯅ ꯃꯐꯝ ꯑꯁꯤꯗꯩꯗ ꯃꯣꯏ ꯆꯤꯡꯊꯛꯇ ꯂꯩꯔꯝꯕꯅꯤ꯫ ꯑꯗꯨꯕꯨ ꯑꯩꯈꯣꯏꯒꯤ ꯅꯦꯁꯅꯦꯜ ꯍꯥꯏꯋꯦ 2 ꯀꯥꯡꯄꯣꯛꯄꯤꯗ ꯑꯩꯈꯣꯏꯒꯤ ꯀꯩꯅꯣꯒꯤ ꯀꯨꯀꯤꯒꯤ ꯀꯣꯇꯨ ꯍꯥꯏꯔꯤꯕꯁꯤꯅ ꯋꯥ ꯀꯟꯅ ꯃꯣꯏꯅ ꯗꯤꯃꯥꯟ ꯇꯧꯔꯛꯄꯗꯒꯤ ꯑꯩꯈꯣꯏ ꯁꯤꯗꯩꯁꯤꯗ ꯌꯥꯝꯅ ꯆꯃꯝꯅꯕ ꯍꯥꯏꯔꯤꯕ ꯖꯒꯥ ꯑꯁꯤ ꯑꯩꯈꯣꯏ ꯏꯝꯐꯥꯜ ꯏꯁꯀꯤ ꯂꯩꯔꯤꯕ ꯖꯒꯥꯅꯤ꯫ ꯑꯗꯨꯒ ꯑꯩꯈꯣꯏꯒꯤ ꯃꯐꯝ ꯑꯁꯤꯒꯤ ꯆꯤꯡ ꯑꯁꯤ ꯑꯩꯈꯣꯏꯒꯤ ꯔꯤꯖꯥꯔꯚ ꯐꯣꯔꯦꯁ ꯑꯦꯛꯇ, ꯏꯟꯗꯤꯌꯥꯒꯤ ꯑꯦꯛꯇ ꯂꯩꯔꯕ, ꯍꯥꯏꯕꯗꯤ ꯏꯟꯗꯤꯌꯥꯒꯤ ꯑꯦꯛꯇ ꯔꯤꯖꯥꯔꯚ ꯐꯣꯔꯦꯁꯇ ꯈꯨꯜ ꯑꯝꯇ ꯇꯥꯕ ꯌꯥꯗꯦ ꯍꯥꯏꯕꯁꯤ ꯑꯦꯛꯅ ꯃꯁꯥꯅ ꯌꯥꯎꯖꯗꯨꯅ ꯂꯩꯔꯕ ꯃꯐꯝꯅꯤ꯫ ꯍꯥꯏꯔꯤꯕ ꯖꯒꯥ ꯑꯁꯤ ꯗꯔꯕꯥꯔꯒꯤ ꯃꯇꯝꯗꯒꯤ ꯍꯧꯅ ꯑꯩꯈꯣꯏꯒꯤ ꯗꯥꯛ ꯅꯝꯕꯔ ꯑꯩꯈꯣꯏꯒꯤ 48ꯇꯒꯤꯅ 50 ꯐꯥꯎꯒꯤ ꯃꯅꯨꯡꯗ ꯂꯣꯏꯅ ꯆꯜꯂꯒ ꯂꯩꯕ ꯃꯐꯝ ꯑꯃꯅꯤ꯫ ꯍꯥꯏꯔꯤꯕ ꯖꯒꯥꯁꯤꯗ ꯀꯅꯥꯒꯨꯝꯕꯤ ꯑꯃꯠꯇ ꯑꯩꯈꯣꯏ ꯈꯨꯟꯗꯥ ꯂꯩꯇꯥꯕ ꯌꯥꯗꯦ ꯍꯥꯏꯕꯁꯤ ꯀꯨꯀꯤ ꯂꯝꯍꯦꯟ ꯇꯨꯍꯦꯟꯕꯅ ꯍꯥꯟꯅ ꯇꯥꯗꯨꯅ ꯂꯥꯛꯂꯕ, ꯑꯩꯈꯣꯏ ꯄꯥꯎ ꯈꯨꯗꯤꯡꯒꯤ ꯑꯩꯈꯣꯏ ꯏꯁꯥꯅ ꯍꯥꯏꯔꯕ, ꯄ꯭ꯔꯦꯁ ꯈꯨꯗꯤꯡꯒꯤ ꯍꯥꯏꯔꯕ ꯋꯥꯐꯝꯗꯨꯅꯤ ꯑꯩꯈꯣꯏꯅ ꯊꯝꯖꯔꯤꯕꯁꯦ꯫ ꯑꯗꯨꯅ ꯉꯁꯤꯒꯤ ꯊꯥꯔꯤꯕ ꯃꯇꯝꯁꯤꯗ ꯀꯔꯤꯒꯨꯝꯕ ꯑꯩꯈꯣꯏ ꯒꯚꯔꯟꯃꯦꯟꯠꯅ ꯍꯥꯏꯔꯤꯕ ꯋꯥꯐꯝꯁꯤ ꯂꯣꯏꯁꯤꯜꯂꯛꯇ꯭ꯔꯒꯗꯤ, ꯊꯕꯛ ꯑꯣꯏꯅ ꯄꯥꯡꯊꯣꯔꯛꯇ꯭ꯔꯒꯗꯤ, ꯑꯩꯈꯣꯏ ꯉꯁꯤꯒꯤ ꯅꯨꯃꯤꯗꯥꯡ ꯋꯥꯏꯔꯝꯗꯒꯤꯗꯤ ꯑꯀꯟꯕ ꯈꯣꯡꯖꯪꯁꯨ ꯆꯪꯁꯤꯜꯂꯛꯄ ꯌꯥꯏ ꯍꯥꯏꯕꯒꯤ ꯋꯥꯐꯝꯁꯤ ꯑꯩꯈꯣꯏ ꯀꯩꯅꯣ, ꯃꯅꯤꯄꯨꯔꯒꯤ ꯂꯩꯕ ꯁꯤꯚꯤꯜ ꯁꯣꯁꯥꯏꯇꯤꯁꯤꯡ ꯃꯤꯌꯥꯝꯗ ꯑꯩꯈꯣꯏ ꯃꯁꯤ ꯈꯪꯍꯟꯖꯔꯤ꯫